ꯍꯧꯖꯤꯛ ꯑꯩꯈꯣꯏꯅ ꯂꯩꯖꯔꯤꯕ ꯃꯐꯝꯁꯦ ꯆꯥꯟꯗꯦꯜ ꯗꯤꯁꯇ꯭ꯔꯤꯛꯀꯤ ꯃꯅꯨꯡꯗ ꯑꯩꯈꯣꯏꯒꯤ ꯁꯣꯊꯩ ꯈꯨꯅꯧ ꯍꯥꯏꯕ ꯑꯩꯈꯣꯏꯒꯤ ꯃꯐꯝꯗꯨꯗꯅꯦ ꯑꯗꯣ ꯍꯧꯖꯤꯛ ꯑꯩꯒ ꯐꯝꯃꯤꯟꯅꯔꯤꯕ ꯏꯃꯥꯁꯦ ꯃꯥꯁꯦ ꯗꯥꯏꯕꯦꯇꯤꯁ ꯅꯥꯔꯒ ꯏꯟꯁꯨꯂꯤꯟ ꯀꯥꯞꯄꯒ ꯂꯩꯔꯝꯕ ꯑꯗꯣ ꯍꯧꯖꯤꯛꯁꯦ ꯑꯩꯈꯣꯏꯒꯤ ꯐꯥꯏꯇꯣ ꯂꯥꯏꯐꯀꯤ ꯅꯦꯆꯔꯦꯜ ꯁꯦꯜ ꯍꯥꯏꯔꯤꯕ ꯁꯤꯒꯤ ꯍꯤꯗꯥꯛꯁꯦ ꯆꯥꯕꯗꯒꯤ ꯅꯨꯃꯤꯠ 15 ꯗꯦꯖꯀꯤ ꯃꯇꯨꯡꯗ ꯏꯃꯥꯁꯦ ꯑꯗꯨꯛꯀꯤ ꯃꯇꯤꯛ ꯃꯄꯥꯡꯒꯜ ꯀꯟꯈꯠꯂꯛꯇꯨꯅ ꯍꯧꯖꯤꯛꯇꯤ ꯑꯩꯒ ꯐꯝꯃꯤꯟꯅꯕ ꯉꯝꯃꯦ ꯑꯍꯥꯟꯕꯗ ꯐꯃꯨꯡꯗꯒꯤ ꯍꯦꯟꯗꯣꯛꯄ ꯉꯝꯃꯝꯗꯗꯅ ꯌꯥꯝꯅ ꯂꯨꯅ ꯐꯤꯕꯝ ꯑꯃꯗ ꯂꯩꯔꯝꯕ ꯍꯥꯏꯇꯥꯔꯦ ꯏꯃꯥꯁꯦ ꯑꯗꯣ ꯏꯃꯥ ꯍꯧꯖꯤꯛꯁꯦ ꯑꯩꯈꯣꯏꯒꯤ ꯍꯤꯗꯥꯛꯁꯦ ꯆꯥꯔ ꯃꯇꯨꯡꯗ ꯍꯛꯆꯥꯡꯗ ꯍꯥꯏꯗꯤ ꯍꯥꯟꯅ ꯕꯦꯗ ꯔꯦꯁ ꯇꯧꯔꯒ ꯂꯩꯔꯝꯕꯗꯨꯗꯒꯤ ꯅꯨꯃꯤꯠ 15ꯅꯤꯁꯤꯗ ꯑꯗꯨꯛꯀꯤ ꯃꯇꯤꯛ ꯀꯟꯈꯠꯂꯒ ꯂꯩꯔꯝꯃꯦ ꯑꯗꯣ ꯏꯃꯥꯗꯒꯤ ꯁꯨꯝ ꯋꯥꯍꯩ ꯈꯔꯗꯪ ꯏꯃꯥꯗ ꯑꯩꯅ ꯍꯪꯖꯒꯦ ꯑꯗꯣ ꯏꯃꯥꯒꯤ ꯃꯤꯡ ꯑꯃꯗꯤ ꯏꯃꯥꯒꯤ ꯂꯩꯐꯝꯒ ꯑꯝꯇꯪ ꯍꯥꯏꯕꯤꯌꯨꯅꯦ ꯑꯩꯒꯤ ꯃꯤꯡ ꯆꯧꯕꯤ ꯀꯧꯋꯦ ꯆꯣꯊꯦ ꯆꯧꯕꯤ ꯆꯣꯊꯦ ꯑꯗꯣ ꯏꯃꯥꯁꯦ ꯍꯧꯖꯤꯛ ꯏꯁꯥꯒꯤ ꯆꯍꯤꯁꯦ ꯀꯌా ꯁꯨꯕꯤꯔꯒꯦ ꯍꯧꯖꯤꯛ ꯆꯍꯤꯁꯦ ꯑꯩ ꯍꯨꯝꯐꯨꯒꯨꯝꯕꯗꯤ ꯁꯨꯗꯧ ꯃꯥꯜꯂꯦ ꯑꯣꯀꯦ ꯑꯗꯣ ꯏꯃꯥꯗ ꯁꯨꯃꯥꯏꯅ ꯅꯥꯔꯒ ꯂꯩꯔꯛꯄꯁꯦ ꯆꯍꯤꯁꯦ ꯀꯌꯥꯃꯨꯛ ꯁꯨꯔꯒꯦ ꯆꯍꯤ ꯍꯥꯏꯗꯣꯏꯔꯥ ꯊꯥ ꯍꯥꯏꯗꯣꯏꯔꯥ ꯑꯁ ꯑꯩꯅ ꯅꯥꯕꯁꯤꯗꯤ ꯆꯍꯤ 5 ꯇꯔꯨꯛ ꯇꯔꯥꯒꯨꯝꯕ ꯁꯨꯔꯝꯃꯅꯤꯗ 10 years ꯆꯍꯤ 10ꯃꯨꯛ ꯁꯨꯔꯦ ꯏꯃꯥꯅ ꯑꯗꯨꯃꯥꯏꯅ ꯃꯇꯝ ꯀꯨꯏꯅ ꯅꯥꯔꯒ ꯆꯞꯅ ꯃꯃꯥꯡꯗ ꯆꯠꯄ ꯍꯧꯒꯠꯄ ꯆꯠꯄꯁꯦ ꯉꯝꯃꯝꯗꯕꯀꯣ ꯑꯗꯣ ꯍꯧꯖꯤꯛꯁꯦ ꯍꯤꯗꯥꯛꯀꯤ ꯆꯥꯕꯗꯨꯒꯤ ꯉꯝꯃꯦꯕꯀꯣ ꯑꯗꯨꯅ ꯍꯧꯖꯤꯛꯁꯦ ꯑꯩꯈꯣꯏ ꯊꯥ ꯑꯃ ꯐꯥꯗ꯭ꯔꯤ ꯏꯃꯥꯗ ꯑꯩꯈꯣꯏꯅ ꯍꯤꯗꯥꯛ ꯆꯥꯕꯁꯦ ꯑꯣꯡꯂꯤ 15 days ꯈꯛꯇꯪ ꯉꯥꯏꯔꯤ ꯑꯗꯣ ꯏꯃꯥꯗꯒꯤ ꯍꯥꯏꯗꯤ ꯁꯤ ꯍꯤꯗꯥꯛ ꯆꯥꯔꯛꯄꯗꯒꯤ ꯍꯥꯏꯗꯤ ꯅꯨꯡꯉꯥꯏꯔꯛꯄꯗꯣ ꯍꯥꯏꯐꯦꯠꯇꯪ ꯄꯥꯎ ꯇꯝꯕꯤꯌꯨꯅꯦ ꯀꯔꯤ ꯅꯨꯡꯉꯥꯏꯔꯦ ꯃꯤꯠ खरा नुंगाइरमदबदो इमाना मिचु नुंगाइरेना हाइबिरेको इमा अदो करी हक्चांगदा मतम कुइना माइना तुममगा लेरमबदगी हजि पतो माइ ngखलकदा करी हाइबिनिंग इमा आइगी हक्चांगदने नाबबु को उ नारे तांग चिकपदो खरा फारे चटपदो हानंग ngamamdobdom di sapang ngkhole pangganje yamna फजना आइदी पांगनजे कंखलेबको अदो अमतंग येंगजगे बे मा अमतंग चटपियु ने बितंग हगत पिरगा माना चटपंग नमे हाइबदो बितंग चटपियु ने ओ याम नुंगाइजरे इमाजे चटपंग मा यारानी मा सोंदा याम चटपिरगा जो फंबिरो इमादो अदो यामना कंखले इमाजे अदुकि मते खोइगी था अमा फाद्री ताकजे खना सीजन ना हाउबुजे अदो मॉर्निंग गा इवनिंग गा हयिंग दि चाबा हौरनी अदो नेचुरल सेल चारकपदगी इमागी मपांगल दुगी मतिक कंखल अमे यामना मसिबुन मक्से अखोइ फाइटोलैब ट्रेडिंग प्राइवेट लिमिटेड कंपनी की माइकैदगी अखोइना इमादा फजना अखोइना इंस्ट्रक्शन इनबीबदगी याम फजना चाबीबदगी कंखलपनी अदुना मखाताना था अहुमजे फजना सुना चाबीरगा इमादा लेरम नुंगाइतबा मायाम अदुसु हाइदि याम थुना लौथोगा हुंतोखराजे सी हाइजरगा लोइसनजरगे थैंक यू सो मच इमा याम थुना नामा फाबिरोको